ꯋꯥꯡꯊꯣꯏ ꯁꯦꯡꯊꯣꯏꯔꯕ ꯑꯩꯈꯣꯏꯒꯤ ꯏꯁꯣꯔ ꯑꯃꯗꯤ ꯑꯩꯈꯣꯏꯒꯤ ꯀꯟꯕꯤꯕ ꯃꯄꯨ ꯅꯨꯡꯁꯤ ꯊꯧꯖꯥꯜꯒꯤ ꯍꯧꯔꯛꯐꯝ ꯑꯣꯏꯔꯤꯕ ꯄ꯭ꯔꯚꯨ ꯖꯤꯁꯨ ꯈ꯭ꯔꯤꯁꯇꯒꯤ ꯃꯤꯡꯗ ꯑꯩꯒꯤ ꯅꯨꯡꯁꯤꯖꯔꯕ ꯑꯣꯖꯥꯁꯤꯡ ꯑꯃꯗꯤ ꯏꯆꯤꯜ ꯏꯅꯥꯎꯁꯤꯡ ꯈ꯭ꯋꯥꯏ ꯄꯨꯝꯅꯃꯛꯄꯨ ꯑꯅꯧꯕ ꯁꯥꯔꯃꯣꯟ ꯑꯃꯒ ꯂꯣꯏꯅꯅ ꯃꯌꯥꯝꯕꯨ ꯈꯨꯔꯨꯝꯖꯔꯤ꯫ ꯏꯁꯣꯔꯒꯤ ꯋꯥꯍꯩ ꯄꯥꯊꯣꯛꯆꯒꯦ ꯇꯥꯃꯤꯟꯅꯁꯤ꯫ ꯑꯅꯤꯁꯨꯕ ꯁꯥꯃꯨꯑꯦꯜ ꯄꯟꯗꯨꯞ 22 ꯄꯗ 33ꯗꯒꯤ ꯅꯍꯥꯛꯅ ꯑꯩꯉꯣꯟꯗ ꯅꯍꯥꯛꯀꯤ ꯑꯔꯥꯟ ꯈꯨꯕꯝꯒꯤ ꯆꯨꯡꯒꯣꯏꯁꯨ ꯄꯤꯕꯤꯔꯦ, ꯅꯍꯥꯛꯀꯤ ꯏꯪ ꯇꯞꯄ ꯅꯣꯜꯂꯨꯛꯄꯅ ꯑꯩꯕꯨ ꯆꯥꯎꯍꯟꯕꯤꯔꯦ꯫ ꯑꯗꯨꯒ ꯃꯊꯪꯗ ꯑꯃꯨꯛ ꯃꯥꯊꯤ ꯄꯟꯗꯨꯞ 19ꯒꯤ ꯄꯗ 18ꯗ ꯌꯦꯡꯁꯤ꯫ ꯑꯩꯒꯤ ꯄꯣꯠꯄꯨ ꯅꯊꯛꯇ ꯊꯣꯡꯉꯨ ꯑꯃꯁꯨꯡ ꯑꯩꯉꯣꯟꯗꯒꯤ ꯇꯝꯖꯧ, ꯃꯔꯝꯗꯤ ꯑꯩꯗꯤ ꯄꯨꯛꯅꯤꯡ ꯇꯞꯄꯤ ꯑꯃꯁꯨꯡ ꯊꯃꯣꯏ ꯅꯦꯝꯃꯤ, ꯑꯃꯁꯨꯡ ꯅꯈꯣꯏꯅ ꯅꯈꯣꯏꯒꯤ ꯊꯋꯥꯏꯗ ꯄꯣꯊꯥꯕ ꯐꯪꯖꯒꯅꯤ꯫ ꯇꯥꯃꯤꯟꯅꯈ꯭ꯔꯕ ꯏꯕꯨꯡꯉꯣ, ꯃꯍꯥꯛꯀꯤ ꯋꯥꯍꯩ ꯑꯁꯤ ꯑꯩꯈꯣꯏ ꯃꯌꯥꯝꯒꯤ ꯃꯊꯛꯇ ꯏꯁꯣꯔꯅ ꯅꯍꯧꯅꯅ ꯕꯣꯔ ꯄꯤꯅꯕꯤꯕ ꯑꯣꯏꯔꯁꯅꯨ꯫ ꯑꯥꯃꯦꯟ꯫ ꯉꯁꯤꯒꯤ ꯅꯨꯃꯤꯠ ꯑꯁꯤꯗ ꯑꯩꯒꯤ ꯁꯥꯔꯃꯣꯟ ꯑꯁꯤꯒꯤ ꯍꯤꯔꯝ ꯑꯣꯏꯅ ꯊꯝꯖꯕ ꯑꯗꯨꯗꯤ ꯅꯣꯜꯂꯨꯛꯄ ꯑꯁꯨꯝꯅ ꯊꯝꯖꯕꯅꯤ꯫ ꯅꯨꯡꯁꯤꯖꯔꯕ ꯑꯣꯖꯥꯁꯤꯡ ꯑꯃꯗꯤ ꯏꯆꯤꯜ ꯏꯅꯥꯎꯁꯤꯡ, ꯉꯁꯤꯒꯤ ꯅꯨꯃꯤꯠ ꯑꯁꯤꯗ ꯅꯣꯜꯂꯨꯛꯄꯁꯤꯒꯤ ꯃꯔꯨꯑꯣꯏꯕ ꯋꯥꯐꯝꯁꯤꯡ ꯑꯗꯨꯒ ꯃꯄꯨ ꯏꯕꯨꯡꯉꯣꯒꯤ ꯃꯥꯡꯗ ꯏꯁꯥꯅ ꯅꯣꯜꯂꯨꯛꯆꯕ ꯍꯥꯏꯕꯁꯤ ꯀꯔꯝꯅꯅꯣ ꯍꯥꯏꯕꯒꯤ ꯃꯇꯥꯡ ꯑꯁꯤꯗ ꯑꯩꯈꯣꯏ ꯇꯥꯃꯤꯟꯅꯒꯅꯤ꯫ ꯑꯗꯨꯒ ꯃꯁꯤꯒꯤ ꯀꯥꯟꯅꯕꯁꯤꯡ ꯑꯗꯨꯒꯤ ꯃꯇꯥꯡꯗꯁꯨ ꯑꯩꯈꯣꯏ ꯇꯥꯃꯤꯟꯅꯒꯅꯤ꯫ ꯃꯔꯨꯞꯁꯤꯡ, ꯅꯣꯜꯂꯨꯛꯄ ꯍꯥꯏꯕꯁꯦ ꯃꯄꯨ ꯏꯕꯨꯡꯉꯣꯒꯤ ꯃꯍꯧꯁꯥꯒꯤ ꯑꯣꯏꯕ ꯃꯍꯥꯛꯀꯤ ꯃꯑꯣꯡ, ꯃꯍꯥꯛꯀꯤ ꯅꯦꯆꯔ ꯑꯗꯨꯅꯤ꯫ ꯑꯩꯈꯣꯏ ꯃꯤꯑꯣꯏꯕꯅꯗꯤ ꯃꯄꯨ ꯏꯕꯨꯡꯉꯣ ꯑꯁꯤꯒꯤ ꯇꯣꯉꯥꯟ ꯇꯣꯉꯥꯟꯕ ꯃꯇꯤꯛ ꯃꯒꯨꯟ ꯊꯥꯗꯨꯅ ꯃꯍꯥꯛꯄꯨ ꯁꯛ ꯇꯥꯛꯂꯤ꯫ ꯑꯗꯨꯕꯨ ꯕꯥꯏꯕꯜ ꯑꯁꯤꯗ ꯌꯦꯡꯂꯕꯗꯤ ꯑꯔꯤꯕ ꯋꯥꯂꯦꯞꯅꯕꯗꯒꯤ ꯍꯧꯔꯒ ꯑꯅꯧꯕ ꯋꯥꯂꯦꯞꯅꯕꯒꯤ ꯑꯔꯣꯏꯕ ꯂꯥꯏꯔꯤꯛ ꯐꯥꯎꯕꯁꯤꯗ ꯃꯍꯥꯛ ꯑꯁꯦ ꯅꯣꯜꯂꯨꯛꯄꯅ ꯊꯟꯕꯅꯤ ꯍꯥꯏꯅ ꯇꯥꯛꯂꯤ꯫ ꯖꯦꯔꯨꯁꯥꯂꯦꯝꯗ ꯖꯤꯁꯨꯅ ꯂꯣꯂꯥ ꯇꯣꯡꯗꯨꯅ ꯆꯪꯈꯤꯕ ꯑꯗꯨꯅꯁꯨ ꯇꯥꯛꯂꯤ ꯃꯗꯨꯗꯤ ꯃꯍꯥꯛ ꯑꯁꯦ ꯏꯪꯊꯕꯒꯤ, ꯑꯋꯥ ꯄꯣꯠꯂꯨꯝ ꯄꯨꯕꯒꯤ ꯑꯃꯗꯤ ꯅꯣꯜꯂꯨꯛꯄ ꯄꯨꯟꯁꯤꯒꯤ ꯍꯧꯔꯛꯐꯝꯅꯤ ꯍꯥꯏꯅ ꯇꯥꯛꯄꯅꯤ꯫ ꯂꯩꯁꯦꯝꯕꯗꯒꯤ ꯍꯧꯔꯒ ꯃꯍꯥꯛꯅ ꯃꯤꯑꯣꯏꯕꯕꯨ ꯀꯟꯕꯤꯕꯒꯤ ꯊꯕꯛ ꯇꯧꯕꯁꯦ ꯃꯁꯤ ꯐꯥꯎꯕꯁꯤꯗ ꯅꯣꯜꯂꯨꯛꯄꯒ ꯂꯣꯏꯅꯅ ꯇꯧꯈꯤꯕꯅꯤ ꯍꯥꯏꯕꯁꯤ ꯕꯥꯏꯕꯜ ꯑꯁꯤꯅ ꯑꯩꯈꯣꯏꯗ ꯇꯥꯛꯂꯤ꯫ ꯑꯗꯨꯅ ꯑꯍꯥꯟꯕꯗ ꯃꯄꯨ ꯏꯕꯨꯡꯉꯣꯒꯤ ꯅꯣꯜꯂꯨꯛꯄꯒꯤ ꯃꯇꯥꯡꯗ ꯕꯥꯏꯕꯜꯗꯒꯤ ꯋꯥꯐꯝ ꯈꯔ ꯑꯩꯈꯣই ꯌꯦꯡꯃꯤꯟꯅꯁꯤ꯫ ꯑꯩꯈꯣꯏꯅ ꯈꯪꯕ ꯌꯥꯕꯗꯤ ꯃꯄꯨ ꯏꯕꯨꯡꯉꯣꯅ ꯅꯣꯜꯂꯨꯛꯄꯒꯤ ꯃꯔꯝꯅ ꯃꯤꯑꯣꯏꯕꯅ ꯃꯥꯒꯤ ꯕꯣꯔ ꯊꯧꯖꯥꯜ ꯑꯗꯨ ꯐꯪꯖꯕꯅꯤ꯫ ꯃꯁꯤꯒꯤ ꯃꯇꯥꯡ ꯑꯁꯤꯗ ꯍꯧꯖꯤꯛ ꯑꯩꯅ ꯄꯥꯊꯣꯛꯆꯈ꯭ꯔꯕ ꯑꯅꯤꯁꯨꯕ ꯁꯥꯃꯨꯑꯦꯜ ꯄꯟꯗꯨꯞ 22ꯒꯤ ꯄꯗ 33 ꯑꯗꯨ ꯑꯩ ꯑꯃꯨꯛꯇꯒ ꯍꯟꯅ ꯄꯥꯊꯣꯛꯆꯒꯦ꯫ ꯃꯁꯤꯗ ꯍꯥꯏꯕꯁꯤ, ꯅꯍꯥꯛꯅ ꯑꯩꯉꯣꯟꯗ ꯅꯍꯥꯛꯀꯤ ꯑꯔꯥꯟ ꯈꯨꯕꯝꯒꯤ ꯆꯨꯡꯒꯣꯏꯁꯨ ꯄꯤꯕꯤꯔꯦ, ꯅꯍꯥꯛꯀꯤ ꯏꯪ ꯇꯞꯄ ꯅꯣꯜꯂꯨꯛꯄꯅ ꯑꯩꯕꯨ ꯆꯥꯎꯍꯟꯕꯤꯔꯦ ꯍꯥꯏꯅ ꯍꯥꯏꯔꯤ꯫ ꯃꯁꯤꯒꯤ ꯋꯥꯐꯝꯁꯦ ꯅꯤꯡꯊꯧ ꯗꯦꯕꯤꯠꯅ ꯂꯥꯟꯐꯝ ꯑꯃꯗ ꯃꯥꯏ ꯄꯥꯛꯂꯕ ꯃꯇꯨꯡꯗ ꯃꯄꯨ ꯏꯕꯨꯡꯉꯣꯕꯨ ꯊꯥꯒꯠꯄꯗ ꯍꯥꯏꯈꯤꯕ ꯋꯥꯐꯝꯅꯤ꯫ ꯃꯁꯤꯗ ꯑꯔꯥꯟ ꯈꯨꯕꯝꯒꯤ ꯆꯨꯡꯒꯣꯏꯁꯨ ꯄꯤꯕꯤꯔꯦ ꯍꯥꯏꯅ ꯍꯥꯏꯔꯤ꯫ ꯆꯨꯡꯒꯣꯏ ꯍꯥꯏꯕꯁꯦ ꯑꯇꯣꯞꯄꯅ ꯂꯟꯗꯥꯔꯛꯄꯗꯒꯤ ꯍꯛꯆꯥꯡꯕꯨ, ꯑꯩꯈꯣꯏ ꯏꯁꯥ ꯑꯁꯤꯕꯨ ꯉꯥꯛꯊꯣꯛꯆꯕꯒꯤ, ꯀꯟꯕꯤꯕꯒꯤ ꯈꯨꯠꯂꯥꯏ ꯑꯃꯅꯤ꯫ ꯑꯗꯨꯅ ꯑꯔꯥꯟ ꯈꯨꯕꯝ ꯐꯪꯈ꯭ꯔꯕ ꯃꯤꯑꯣꯏꯕꯕꯨ ꯃꯄꯨ ꯏꯕꯨꯡꯉꯣꯅ ꯐꯠꯇꯕ ꯃꯤꯁꯤꯡ ꯑꯃꯗꯤ ꯁꯩꯇꯥꯟꯒꯤ ꯊꯕꯛ ꯄꯨꯝꯅꯃꯛꯇꯒꯤ ꯀꯟꯕꯤꯕꯅꯤ꯫ ꯑꯗꯨꯅ ꯗꯦꯕꯤꯠꯅ ꯍꯥꯏꯔꯤ, ꯅꯍꯥꯛꯀꯤ ꯑꯔꯥꯟ ꯈꯨꯕꯝꯒꯤ ꯆꯨꯡꯒꯣꯏ ꯑꯁꯤꯅ ꯑꯩꯒꯤ ꯌꯦꯛꯅꯕꯗꯒꯤ ꯀꯟꯕꯤꯔꯦ ꯍꯥꯏꯅ ꯍꯥꯏꯕꯅꯤ꯫ ꯃꯊꯪꯗ ꯑꯃꯨꯛ ꯃꯈꯥ ꯇꯥꯅ ꯍꯥꯏꯔꯤ, ꯅꯍꯥꯛꯀꯤ ꯏꯪ ꯇꯞꯄꯅ ꯑꯩꯕꯨ ꯆꯥꯎꯍꯟꯕꯤꯔꯦ꯫ ꯃꯁꯤ ꯌꯥꯝꯅ ꯐꯖꯈ꯭ꯔꯕ ꯋꯥꯍꯩꯅꯤ꯫ ꯑꯩꯈꯣꯏꯅꯗꯤ ꯈꯜꯂꯤ ꯑꯩꯒꯤ ꯂꯧꯁꯤꯡꯅ ꯆꯥꯎꯈꯠꯄꯅꯤ, ꯑꯩꯒꯤ ꯄꯥꯡꯒꯜꯅ ꯊꯕꯛꯅ ꯆꯥꯎꯈꯠꯄꯅꯤ꯫ ꯃꯗꯨꯃꯛꯇꯤ ꯅꯠꯇꯦ ꯍꯥꯏꯕꯁꯤ ꯉꯁꯤ ꯅꯨꯃꯤꯠ ꯑꯁꯤꯗ ꯑꯩꯅ ꯍꯥꯏꯖꯅꯤꯡꯕꯅꯤ꯫ ꯑꯩꯈꯣꯏꯅ ꯏꯕꯨꯡꯉꯣ ꯃꯥꯕꯨ ꯅꯤꯡꯁꯤꯡꯂꯕꯗꯤ, ꯃꯥꯒꯤ ꯃꯇꯤꯛ ꯃꯒꯨꯟꯗꯨ ꯁꯦꯡꯅ ꯈꯪꯂꯒꯗꯤ ꯑꯩꯈꯣꯏꯅ ꯈꯪꯒꯅꯤ ꯃꯍꯥꯛꯅ ꯑꯩꯈꯣꯏꯒꯤꯗꯃꯛ ꯀꯌꯥꯇ ꯅꯣꯜꯂꯨꯛꯄ, ꯀꯌꯥꯇ ꯈꯥꯡꯕꯤꯕꯅꯣ, ꯀꯌꯥꯇ ꯉꯥꯏꯕꯤꯍꯩꯕꯅꯣ ꯍꯥꯏꯕꯁꯤ ꯑꯩꯈꯣꯏꯅ ꯈꯪꯒꯅꯤ꯫ ꯃꯄꯨ ꯏꯕꯨꯡꯉꯣꯅ ꯑꯩꯈꯣꯏꯗ ꯁꯥꯎꯔꯕꯗꯤ ꯑꯩꯈꯣꯏꯒꯤ ꯄꯨꯟꯁꯤꯗꯤ ꯃꯤꯀꯨꯞ ꯈꯨꯗꯤꯡ ꯃꯍꯥꯛꯀꯤ ꯑꯁꯥꯎꯕꯗꯨꯗ ꯈꯥꯡꯕ ꯅꯠꯇ꯭ꯔꯒ ꯑꯋꯥꯕ ꯅꯪꯕ ꯇꯥꯏ꯫ ꯃꯔꯝꯗꯤ ꯑꯩꯈꯣꯏꯒꯤ ꯊꯕꯛ ꯑꯃꯠꯇ ꯃꯥꯒꯤ ꯃꯤꯠꯌꯦꯡꯗ ꯑꯄꯦꯟꯕ, ꯍꯔꯥꯎꯅꯤꯡꯉꯥꯏ ꯑꯃꯗꯤ ꯊꯥꯒꯠꯅꯤꯡꯉꯥꯏ ꯑꯣꯏꯗꯦ꯫ ꯃꯤꯀꯨꯞ ꯈꯨꯗꯤꯡ ꯄꯨꯛꯅꯤꯡꯅ ꯑꯩꯈꯣꯏꯒꯤ ꯊꯕꯛꯅ ꯄꯥꯞ ꯂꯪꯁꯤꯜꯂꯤ꯫ ꯑꯗꯨꯕꯨ ꯏꯕꯨꯡꯉꯣ ꯃꯥꯒꯤ ꯏꯪ ꯇꯞꯄ ꯅꯣꯜꯂꯨꯛꯄꯗꯨꯅ ꯑꯩꯈꯣꯏꯕꯨ ꯃꯍꯥꯛꯅ ꯊꯧꯖꯥꯕꯤꯕꯅꯤ, ꯃꯍꯥꯛꯅ ꯉꯥꯛꯄꯤꯕꯅꯤ꯫ ꯃꯁꯤꯅ ꯃꯔꯝ ꯑꯣꯏꯔꯦ ꯍꯥꯏꯔꯒ ꯑꯩꯈꯣꯏꯅ ꯆꯥꯎꯈꯠꯄꯅꯤ꯫ ꯑꯗꯨꯅ ꯃꯇꯥꯡ ꯑꯁꯤꯗ ꯗꯥꯕꯤꯠꯅ ꯍꯥꯏꯔꯤ, ꯅꯍꯥꯛꯀꯤ ꯏꯪ ꯇꯞꯄ ꯅꯣꯜꯂꯨꯛꯄꯒꯤ ꯃꯔꯝꯅ ꯆꯥꯎꯈꯠꯄꯅꯤ꯫ ꯃꯄꯨ ꯏꯕꯨꯡꯉꯣꯒꯤ ꯃꯁꯤꯒꯤ ꯅꯦꯆꯔ, ꯃꯁꯤꯒꯤ ꯄꯨꯛꯅꯤꯡ ꯄꯨꯛꯆꯦꯜꯁꯦ ꯂꯩꯔꯝꯗꯕ ꯇꯥꯔꯕꯗꯤ ꯃꯤꯑꯣꯏꯕꯗꯤ ꯀꯅꯥ ꯑꯃꯠꯇꯁꯨ
hingduna leibase ngamlam loi haibase aikoi ningsingba yabani mahakna hairi aina nangi ayol arandu amuk hanna ningsing loi ꯑꯩꯈꯣꯏꯗ ꯍꯥꯏꯕꯤꯔꯤ ꯅꯈꯣꯏꯒꯤ ꯍꯧꯈꯤꯕ ꯄꯨꯟꯁꯤꯗꯣ ꯑꯃꯨꯛ ꯍꯟꯅ ꯅꯤꯡꯁꯤꯡꯒꯅꯨ ꯃꯍꯥꯛ ꯑꯁꯨꯛꯀꯤ ꯃꯇꯤꯛ ꯍꯝꯕꯜ ꯑꯁꯨꯛꯀꯤ ꯃꯇꯤꯛ ꯃꯍꯥꯛꯁꯦ ꯅꯣꯂꯨꯛꯄꯅꯤ ꯃꯍꯥꯛꯀꯤ ꯃꯁꯤꯒꯤ ꯅꯦꯆꯔ ꯑꯁꯤꯅ ꯑꯩꯈꯣꯏꯒꯤ ꯇꯥꯏꯕꯪ ꯄꯨꯟꯁꯤꯒꯤ ꯍꯤꯔꯝ ꯈꯨꯗꯤꯡꯗ ꯑꯩꯈꯣꯏꯅ ꯆꯥꯎꯈꯠꯄ ꯉꯝꯖꯕꯅꯤ ꯃꯔꯝ ꯑꯁꯤꯅ ꯗꯥꯕꯤꯗꯅ ꯍꯥꯏꯔꯤ ꯏꯕꯨꯡꯉꯣ ꯅꯍꯥꯛꯀꯤ ꯏꯪ ꯇꯞꯄ ꯅꯣꯂꯨꯛꯄꯒꯤ ꯃꯔꯝꯅ ꯑꯩꯅ ꯑꯔꯥꯟ ꯈꯨꯕꯝꯒꯤ ꯑꯃꯗꯤ ꯆꯥꯎꯈꯠꯄꯒꯤ ꯄꯨꯟꯁꯤ ꯐꯪꯖꯕꯅꯤ ꯍꯥꯏꯅ ꯍꯥꯏꯕꯅꯤ aduna ibungo mahaki nolukpasi magi machasingdasu ibungo mahakna takpiba tambibase pambani taibang panbagi oinasu mapa oibasingna tamjarakba khangja haijaba amadi phai haina khanjaba singdo magi machasingda madu singado takpi tambiduna chauhannana bahonai aduna mayamna khangnaba isorgi wahi ama ahanbada aina pathokchakiba aigi popu nathakta thongu amasu aingondagi tamjau maramdi aidi pungning tappi amasung thamoi nemi amasung nakhoina nakhoigi thawaida pothaba phangjagani masida nolukpa amadi thamoi nembase aingonda laktuna aingondagi tammu haina jisuna haibani ningsing minaba yabadi jisubu thajabadi haraga ngasi ichilinau singna sauganba napal tawjaningba thamoi nawangba atonbabu hanthana khanbiragadi adomgi nungda jisu yaudri kristan oidri chinda khakta jisu thajabani hain haiba yai nolukpagi wafam asida aikoina khudam amaga yengsi jisu na hai aina Prabhu amasung guru adu oiduna nakhoigi khong hambirabadi nakhoina amana amagi khong hambi pham thoki maramdi nakhoida tawbikhiba adugumna nakhoina su taunaba aina nakhoida pandam pirabani Johan padup tara hundoigi pada tara mari amasung tara mangasida asumna hairi masida jisuna haibase nolukpa haibase asumna tawgadabani haiduna pandam uttuna taklabani haina haibani taibang pana sida guru kana amattana asumna tawkhibal leite matungda su leiraroi haibase haijaningi aduna magi pandam asigumna sebok singna su nolukpagi mawong adu tawnana ba takpibani mathangdadi ꯑꯩꯈꯣꯏꯅ ꯀꯔꯝꯅ ꯅꯣꯂꯨꯛꯄꯒꯤ ꯄꯨꯟꯁꯤ ꯑꯣꯏꯒꯗꯕ ꯍꯥꯏꯕꯁꯤꯒꯤ ꯃꯇꯥꯡꯗ ꯌꯥꯝꯅ ꯃꯔꯨ ꯑꯣꯏꯕ ꯖꯤꯁꯨꯅ ꯇꯥꯛꯄꯤꯕ ꯋꯥꯐꯝ ꯈꯔ ꯂꯩꯔꯤ ꯃꯗꯨꯒꯤ ꯃꯇꯥꯡ ꯑꯗꯨ ꯌꯦꯡꯁꯤ ꯌꯥꯝꯅ ꯇꯣꯞ ꯇꯣꯞꯄ ꯃꯑꯣꯡ ꯑꯃꯗ ꯑꯩꯈꯣꯏꯒꯤ ꯃꯄꯨ ꯏꯕꯨꯡꯉꯣ ꯑꯁꯤꯅ ꯑꯩꯈꯣꯏꯗ ꯅꯣꯂꯨꯛꯄꯒꯤ ꯄꯨꯟꯁꯤ ꯑꯁꯤ ꯇꯝꯕꯤꯕꯅꯤ ꯃꯤꯑꯣꯏꯕ ꯑꯃꯅ ꯇꯝꯕꯤꯕꯒꯨꯝꯅ ꯃꯍꯥꯛꯅ ꯇꯝꯕꯤꯕ ꯅꯠꯇꯦ ꯑꯋꯥ ꯑꯅꯥ ꯈꯥꯡꯕꯁꯦ ꯃꯄꯨ ꯏꯕꯨꯡꯉꯣꯅ ꯑꯩꯈꯣꯏꯗ ꯅꯣꯂꯨꯛꯄ ꯑꯣꯏꯅꯕ ꯇꯝꯕꯤꯕꯒꯤ ꯃꯑꯣꯡ ꯑꯗꯨꯅꯤ awa ana khangbasi mapu ibungona ikhoida nolukpa oinaba tambibagi mawong aduni masi araiba wafam amadi natte mahangna asumna tambibagi maramdi singlumna achetpa oinaba mapung phana nabani ibungo mahangna di aikhoigi mapan thangba khakta mapung phaba achetpa oibadu pamde nungi oibada achetpa akanba oibase mahangna pambani aduna mahagi thabak tawba mawong achei mioibaga yamna khenai yamna tongali aduna nolukpa oinaba mioibabu awa ana se thengnahalle hariba wafam sigi matangda ani suba wailon padum nipangi pada ani amasung ahum asida yengsi nakhoibu nolukhanaba chang yengnanaba thamoida kari lei haiba khangnanaba amasung ibungogi yathangsi ngakani natraga ngakloi khangnaba mapu ibungona nakhoibu chahi nifu asi lamhangda chingbirakhiba lambi pumnamak ado ningsingu mahakna nakhoibu nolukhanki napuk lamhanki aduga nakhoisu nakhoigi napa napu nasu khangdaba manadu pijakhi maramdi mapu ibungona nakhoibu khanghanningbani madudi mioibana taltana hingbanate adubu mapu ibungogi chindagi thoklakpa wahi khudingi mapana hingani masida haibasi chahi nifugi lambi su nattabaduda chahi nifu changna chathanduna awaba nanghanduna nakhoibu noluk hannaba hotnakhi haina ishorna sida haibani aikhoigi kristan punchi asinasu manglomda asum chalingai sida ibungogi nolukpa mawang matawsigi maramna singlupna ibungo mahaku masak khangba gamdabani karigumba matamdadi atopa thajadaba singumna aikhoisu khatnaba chainaba laman khumbana chingba miwa ngangnaba na chingba hariba singase asida aikhoisu yawsilli asigumba mawong matawsidi aikhoigi prabhuna kaidau ngaidasu tambide khangbadi tambi adubu laman khumbadi tambidaba mapu ibungoni khangbadi tambi adubu laman khumbadi tambidaba mapu ibungoni
ꯑꯩꯈꯣꯏ ꯀꯔꯝꯕ ꯃꯄꯨꯒꯤ ꯃꯍꯨꯠ ꯁꯤꯜꯂꯤꯕꯅꯣ ꯍꯥꯏꯕꯁꯦ ꯑꯩꯈꯣꯏ ꯀꯥꯎꯏ ꯑꯩꯈꯣꯏꯒꯤ ꯃꯄꯨ ꯏꯕꯨꯡꯉꯣꯗꯤ ꯑꯁꯨꯛꯀꯤ ꯃꯇꯤꯛ ꯅꯣꯂꯨꯛꯏ ꯃꯗꯨꯗꯤ ꯃꯍꯥꯛꯅ ꯁꯦꯕꯣꯛꯁꯤꯡꯒꯤ ꯃꯈꯣꯡ ꯍꯥꯝꯕꯤꯗꯨꯅ ꯃꯥꯕꯨ ꯍꯥꯠꯄꯁꯤꯡꯕꯨ ꯀꯟꯕꯤꯗꯨꯅ ꯃꯈꯣꯏꯒꯤꯗꯃꯛ ꯍꯥꯏꯖꯕꯤꯗꯨꯅ ꯄꯥꯟꯗꯝ ꯑꯣꯏꯅ ꯃꯥꯒꯤ ꯅꯣꯂꯨꯛꯄꯗꯣ ꯎꯠꯄꯤꯔꯝꯂꯕꯅꯤ ꯑꯗꯨꯅ ꯑꯩꯈꯣꯏꯅ ꯈꯪꯕ ꯌꯥꯕꯁꯦ ꯅꯣꯂꯨꯛꯄ ꯇꯝꯕꯤꯅꯕꯒꯤꯗꯃꯛ ꯃꯍꯥꯛꯅ ꯑꯩꯈꯣꯏꯕꯨ ꯑꯋꯥꯕ ꯃꯥꯌꯣꯛꯅꯍꯜꯂꯤ ꯑꯩꯈꯣꯏ ꯑꯌꯥꯝꯕꯅꯗꯤ ꯑꯋꯥꯕ ꯈꯥꯡꯕꯁꯤ ꯄꯥꯝꯗꯦ ꯑꯗꯨꯅ ꯀꯅꯥꯒꯨꯝꯕ ꯈꯔꯗꯤ ꯑꯩꯅ ꯑꯁꯨꯛ ꯌꯥꯝꯅ ꯊꯥꯖꯔꯒ ꯀꯔꯤꯒꯤꯅꯣ ꯑꯋꯥꯕ ꯅꯪꯕꯁꯦ ꯑꯁꯨꯝꯅ ꯍꯥꯏꯕ ꯌꯥꯎꯔꯤ ꯑꯗꯨꯒꯨꯝꯕ ꯃꯇꯝ ꯑꯗꯨꯗ ꯑꯩꯈꯣꯏꯅ ꯈꯟꯊꯁꯤ ꯑꯩꯅ ꯅꯪꯂꯤꯕ ꯑꯋꯥꯕꯁꯤꯒꯤ ꯃꯔꯝꯅ ꯑꯩꯕꯨ ꯅꯣꯂꯨꯛꯄ ꯄꯨꯟꯁꯤꯗꯨ ꯍꯦꯟꯅ ꯑꯣꯏꯍꯟꯅꯅꯕ ꯏꯕꯨꯡꯉꯣ ꯃꯍꯥꯛꯀꯤ ꯊꯕꯛꯔꯥ 바이블 ꯑꯁꯤꯗ ꯑꯩꯈꯣꯏꯅ ꯌꯦꯡꯂꯕꯗꯤ ꯄꯨꯟꯁꯤ ꯆꯨꯞꯄ ꯑꯋꯥꯕꯗ ꯈꯥꯡꯗꯨꯅ ꯅꯪꯗꯨꯅ ꯁꯤꯈꯤꯕ ꯌꯥꯎꯔꯤ ꯃꯈꯣꯏꯒꯤ ꯄꯨꯟꯁꯤꯅ ꯅꯨꯡꯉꯥꯏꯕꯗꯨ ꯑꯃꯨꯛ ꯍꯟꯅ ꯐꯪꯒꯅꯤ ꯍꯥꯏꯅ ꯑꯁꯥ ꯇꯧꯈꯤꯗꯦ 이브리야 ꯕꯟꯗꯨꯞ 11 ꯑꯁꯤꯗ ꯍꯥꯏꯔꯤ ꯃꯈꯣꯏꯅ ꯑꯋꯥꯕ ꯈꯥꯡꯕꯗꯨꯗ ꯃꯈꯣꯏ ꯍꯔꯥꯎꯖꯩ ꯃꯧꯁꯤꯒꯤ ꯃꯇꯥꯡꯗꯁꯨ ꯍꯥꯏꯔꯤ ꯅꯤꯡꯊꯧ ꯀꯣꯅꯨꯡꯗ ꯄꯥꯞꯇ ꯂꯩꯗꯨꯅ ꯄꯨꯟꯁꯤ ꯍꯤꯡꯕꯗꯒꯤꯗꯤ ꯏꯁꯣꯔꯒꯤ ꯃꯆꯥ ꯃꯁꯨꯁꯤꯡꯒꯤ ꯃꯔꯛꯇ ꯑꯋꯥꯕ ꯈꯥꯡꯕꯗꯨꯅ ꯃꯍꯥꯛꯅ ꯍꯦꯟꯅ ꯄꯥꯝꯖꯩ ꯃꯗꯨꯗ ꯍꯔꯥꯎꯖꯈꯤ ꯑꯩꯈꯣꯏꯅ ꯑꯋꯥꯕ ꯈꯥꯡꯂꯕꯗꯤ ꯅꯣꯂꯨꯛꯄ ꯇꯝꯕꯤꯕꯅꯤ ꯍꯥꯏꯅ ꯑꯩꯈꯣꯏ ꯊꯥꯖꯁꯤ ꯃꯁꯤꯒꯤ ꯍꯥꯏꯔꯤꯕ ꯄꯔꯥꯁꯦ ꯍꯧꯖꯤꯛꯀꯤ ꯃꯇꯝ ꯑꯁꯤꯗ ꯑꯩꯈꯣꯏꯒꯤ ꯅꯣꯡꯃꯒꯤ ꯑꯣꯏꯕ ꯄꯨꯟꯁꯤ ꯃꯔꯦꯜꯗ ꯑꯩꯈꯣꯏꯅ ꯊꯦꯡꯅꯔꯤꯕꯅꯤ ꯃꯊꯪꯗ ꯑꯃꯨꯛ ꯌꯦꯡꯁꯤ ꯅꯣꯂꯨꯛꯄꯁꯤꯅ ꯑꯩꯈꯣꯏꯗ ꯀꯔꯤ ꯇꯧꯕꯤ ꯀꯔꯤ ꯇꯝꯕꯤ ꯃꯁꯤꯒꯤ ꯃꯇꯥꯡꯗꯁꯨ ꯑꯩꯈꯣꯏ ꯌꯦꯡꯁꯤ ꯑꯩꯈꯣꯏꯅ ꯈꯪꯂꯦ ꯈꯨꯗꯣꯡꯊꯤꯕ ꯅꯪꯍꯟꯗꯨꯅ ꯑꯋꯥꯕ ꯈꯪꯍꯟꯗꯨꯅ ꯑꯩꯈꯣꯏꯕꯨ ꯅꯣꯂꯨꯛꯄ ꯇꯝꯕꯤꯕꯅꯤ ꯃꯁꯤ ꯏꯕꯨꯡꯉꯣ ꯃꯍꯥꯛꯀꯤ ꯃꯑꯣꯡ ꯃꯇꯧ ꯑꯗꯨꯅꯤ ꯑꯗꯨꯕꯨ ꯃꯊꯪ ꯑꯁꯤꯗꯗꯤ ꯅꯣꯂꯨꯛꯄꯁꯤꯅ ꯑꯩꯈꯣꯏꯕꯨ ꯈꯨꯗꯣꯡꯊꯤꯕ ꯑꯋꯥꯕ ꯅꯪꯒꯗꯧꯕ ꯑꯗꯨꯗꯒꯤ ꯀꯟꯕꯤ ꯅꯣꯂꯨꯛꯄꯁꯤꯅ ꯑꯩꯈꯣꯏꯕꯨ ꯈꯨꯗꯣꯡꯊꯤꯕ ꯑꯋꯥꯕ ꯅꯪꯒꯗꯧꯕ ꯑꯗꯨꯗꯒꯤ ꯀꯟꯕꯤ ꯃꯔꯨꯞꯁꯤꯡ ꯑꯩꯈꯣꯏꯒꯤ ꯄꯨꯟꯁꯤꯅ ꯈꯪꯍꯧꯗꯕ ꯃꯤꯀꯨꯞꯇ ꯌꯥꯝꯅ ꯁꯥꯊꯤꯕ ꯑꯋꯥꯕ ꯈꯨꯗꯣꯡꯊꯤꯕ ꯀꯌꯥ ꯅꯪꯕ ꯌꯥꯎꯏ ꯑꯗꯨꯒꯨꯝꯕ ꯃꯇꯝ ꯑꯗꯨꯗ ꯇꯥꯏꯕꯪꯄꯥꯟꯕꯒꯤ ꯑꯣꯏꯕ ꯂꯝꯕꯤ ꯀꯌꯥ ꯊꯤꯗꯨꯅ ꯃꯗꯨꯒꯤ ꯈꯨꯗꯣꯡꯊꯤꯕ ꯑꯗꯨꯗꯒꯤ ꯅꯥꯟꯊꯣꯛꯅꯅꯕ ꯍꯣꯠꯅꯩ ꯑꯗꯨꯕꯨ ꯅꯥꯟꯊꯣꯛꯄ ꯉꯝꯗꯕꯁꯨ ꯌꯥꯎꯏ ꯑꯗꯨꯝ ꯑꯣꯏꯅꯃꯛ ꯅꯣꯂꯨꯛꯄ ꯍꯥꯏꯕꯁꯤꯒꯤ ꯃꯔꯝꯅ ꯌꯥꯝꯅ ꯐꯠꯈꯤꯗ꯭ꯔꯕ ꯅꯤꯡꯊꯧ ꯑꯃꯁꯨ ꯍꯤꯡꯕ ꯐꯪꯈꯤꯕꯒꯤ ꯋꯥꯔꯤ ꯑꯩꯈꯣꯏ ꯕꯥꯏꯕꯜ ꯑꯁꯤꯗ ꯌꯥꯎꯔꯤ ꯑꯗꯨꯅ ꯅꯣꯂꯨꯛꯄꯒꯤ ꯄꯨꯟꯁꯤꯕꯨ ꯌꯥꯝꯅ ꯂꯨꯅ ꯃꯔꯨ ꯑꯣꯏꯅ ꯂꯧꯔꯤꯕꯁꯤꯡꯅꯗꯤ ꯈꯨꯗꯣꯡꯊꯤꯕ ꯅꯪꯒꯗꯧꯕ ꯀꯌꯥꯗꯒꯤ ꯀꯟꯖꯕ ꯉꯝꯕꯅꯤ ꯑꯗꯨ ꯀꯔꯤꯒꯨꯝꯕ ꯃꯇꯝꯗꯗꯤ ꯅꯪ ꯑꯩꯒꯤ ꯄꯥꯞꯀꯤ ꯃꯔꯝꯅ ꯑꯋꯥꯕ ꯈꯨꯗꯣꯡꯊꯤꯕ ꯅꯪꯕ ꯀꯌꯥ ꯑꯩꯈꯣꯏꯅ ꯑꯗꯨꯒꯨꯝꯕ ꯀꯌా ꯅꯪꯕ ꯑꯩꯈꯣꯏ ꯅꯪꯉꯤꯕꯅꯤ ꯃꯗꯨꯗꯒꯤꯁꯨ ꯀꯟꯖꯅꯕ ꯂꯝꯕꯤꯗꯤ ꯅꯣꯂꯨꯛꯄꯁꯤꯅꯤ ꯕꯥꯏꯕꯜ ꯑꯁꯤꯗ ꯑꯩꯈꯣꯏꯅ ꯎꯔꯤ ꯃꯗꯨꯗꯤ ꯃꯇꯤꯛ ꯃꯒꯨꯟ ꯂꯩꯕ ꯃꯤꯑꯣꯏ ꯀꯌꯥ ꯃꯈꯣꯏꯒꯤ ꯄꯨꯟꯁꯤꯅ ꯑꯋꯥꯕ ꯈꯨꯗꯣꯡꯊꯤꯕ ꯅꯪꯂꯕꯗ ꯃꯈꯣꯏꯅ ꯎꯠ ꯑꯃꯗꯤ ꯎꯐꯨꯜ ꯋꯥꯏꯐꯨꯜ ꯃꯔꯛꯇ ꯐꯝꯗꯨꯅ ꯄꯨꯛꯅꯤꯡ ꯍꯣꯡꯗꯨꯅ ꯃꯀꯣꯛꯇ ꯃꯁꯥꯗ ꯎꯐꯨꯜ ꯆꯥꯏꯈꯠꯇꯨꯅ ꯐꯤꯖꯦꯠ ꯐꯤꯒꯥꯏ ꯁꯦꯠꯇꯨꯅ ꯃꯄꯨ ꯏꯕꯨꯡꯉꯣꯒꯤ ꯃꯐꯝꯗ ꯅꯣꯂꯨꯛꯅ ꯆꯪꯕꯒꯤ ꯃꯔꯝꯅ ꯃꯈꯣꯏꯕꯨ ꯀꯟꯕꯤꯈꯤ ꯃꯁꯤꯒꯤ ꯃꯇꯥꯡꯗ ꯅꯤꯅꯦꯕꯦꯒꯤ ꯁꯍꯔꯁꯤ ꯄꯟꯕ ꯌꯥꯏ ꯃꯔꯝꯗꯤ ꯃꯈꯣꯏꯅ ꯃꯄꯨ ꯏꯕꯨꯡꯉꯣꯅ ꯃꯈꯣꯏꯒꯤ ꯁꯍꯔꯁꯤ ꯃꯥꯡꯍꯜꯂꯅꯤ ꯍꯥꯏꯕꯁꯤ ꯇꯥꯔꯕꯗ ꯄꯨꯛꯅꯤꯡ ꯍꯣꯡꯗꯨꯅ ꯎꯠ ꯑꯃꯗꯤ ꯎꯐꯨꯜ ꯋꯥꯏꯐꯨꯜ ꯃꯔꯛꯇ ꯐꯝꯗꯨꯅ ꯏꯟ ꯃꯥꯟꯕ ꯐꯤ ꯁꯦꯠꯇꯨꯅ ꯀꯞꯇꯨꯅ ꯅꯣꯂꯨꯛꯅ ꯃꯄꯨ ꯏꯕꯨꯡꯉꯣꯒꯤ ꯃꯐꯝꯗ ꯆꯪꯖꯈꯤ ꯑꯁꯨꯝꯅ ꯃꯈꯣꯏꯕు ꯀꯟꯕꯤꯈꯤ ꯐꯠꯇ꯭ꯔꯕ ꯅꯤꯡꯊꯧ ꯑꯍꯥꯕꯀꯤ ꯃꯇꯥꯡꯗꯁꯨ ꯑꯩꯈꯣꯏꯅ ꯈꯪꯏ ꯃꯗꯨꯗꯤ ꯃꯍꯥꯛꯅ ꯃꯄꯨ ꯏꯕꯨꯡꯉꯣꯕꯨ ꯌꯥꯝꯅ ꯁꯥꯎꯍꯟꯈꯤ ꯃꯍꯥꯛꯅ ꯄꯥꯞ ꯇꯧꯕꯗ ꯉꯝꯈꯩ ꯂꯩꯇꯅ ꯄꯥꯞ ꯇꯧꯕ ꯍꯥꯏꯕꯗꯨ ꯑꯣꯏꯈꯤ ꯑꯦꯂꯥꯏꯖꯥꯅ ꯃꯍꯥꯛꯀꯤ ꯄꯥꯞꯀꯤ ꯊꯕꯛꯁꯤꯡ ꯑꯗꯨꯒꯤꯗꯃꯛ ꯆꯩꯔꯥꯛ ꯄꯤꯔꯅꯤ ꯍꯥꯏꯅ ꯈꯪꯍꯟꯕ ꯃꯇꯝ ꯑꯗꯨꯗ ꯃꯍꯥꯛꯅ ꯄꯨꯛꯅꯤꯡ ꯍꯣꯡꯗꯨꯅ ꯃꯐꯤ ꯁꯦꯒꯥꯏꯗꯨꯅ ꯆꯔꯥ ꯍꯦꯟꯗꯨꯅ ꯏꯟ ꯃꯥꯟꯕ ꯐꯤ ꯁꯦꯠꯇꯨꯅ ꯀꯞꯇꯨꯅ ꯃꯄꯨ ꯏꯕꯨꯡꯉꯣꯒꯤ ꯃꯐꯝꯗ ꯅꯣꯂꯨꯛꯅ ꯆꯪꯖꯈꯤ ꯑꯍꯥꯟꯕ ꯅꯤꯡꯊꯧꯔꯣꯟ ꯄꯟꯗꯨꯞ 12ꯒꯤ ꯄꯗ 19 ꯑꯁꯤꯗ ꯃꯁꯤ ꯎꯕ ꯐꯪꯕꯅꯤ ꯑꯗꯨꯅ ꯃꯍꯥꯛꯅ ꯍꯤꯡꯂꯤꯉꯩ ꯃꯇꯝꯗꯗꯤ ꯏꯁꯣꯔꯒꯤ ꯆꯩꯔꯥꯛ ꯑꯣꯏꯔꯤꯕ ꯑꯋꯥꯕ ꯈꯨꯗꯣꯡꯊꯤꯕꯗꯨ ꯅꯪꯈꯤꯗꯦ ꯑꯗꯨꯕꯨ ꯃꯍꯥꯛꯀꯤ ꯃꯆꯥꯒꯤ ꯍꯥꯛꯇꯛꯇ ꯏꯕꯨꯡꯉꯣꯅ ꯅꯪꯍꯟꯒꯅꯤ ꯍꯥꯏꯅ ꯈꯪꯍꯟꯈꯤ ꯑꯗꯨꯅ ꯑꯩꯈꯣꯏꯅ ꯅꯥꯄꯜ ꯇꯧꯗꯨꯅ ꯄꯥꯞ ꯇꯧꯗꯨꯅ ꯃꯄꯨ ꯏꯕꯨꯡꯉꯣꯕꯨ ꯁꯥꯎꯍꯜꯂꯕꯗ ꯃꯍꯥꯛꯅ ꯑꯩꯈꯣꯏꯕꯨ ꯋꯥꯔꯛꯄꯤꯕ ꯑꯁꯤꯗꯒꯤ ꯀꯅꯥꯅꯁꯨ ꯀꯟꯕꯤꯕ ꯉꯝꯂꯣꯏ ꯀꯟꯕꯤꯕ ꯇꯥꯔꯕꯁꯨ ꯏꯕꯨꯡꯉꯣ ꯃꯍꯥꯛ ꯈꯛꯇꯅ ꯀꯟꯕꯤꯕ ꯉꯝꯕꯅꯤ ꯑꯗꯨꯅ ꯕꯥꯏꯕꯜ ꯑꯁꯤꯗ ꯑꯩꯈꯣꯏꯅ ꯎꯔꯤ ꯑꯗꯨꯒꯨꯝꯕ ꯉꯥꯛꯄꯤꯐꯝ ꯂꯩꯇ꯭ꯔꯕ ꯀꯟꯕꯤꯐꯝ ꯊꯣꯛꯇ꯭ꯔꯕ ꯃꯤꯑꯣꯏꯕꯁꯤꯡ ꯑꯗꯨꯕꯨ ꯅꯣꯂꯨꯛꯈꯤꯕꯒꯤ ꯃꯔꯝꯅ ꯃꯄꯨ ꯏꯕꯨꯡꯉꯣꯅ ꯀꯟꯕꯤꯈꯤ ꯗꯥꯕꯤꯠꯄꯨ ꯑꯣꯏꯔꯁꯨ ꯃꯧꯁꯤ ꯑꯍꯥꯕꯅ ꯆꯤꯡꯕ ꯅꯤꯡꯊꯧꯁꯤꯡ ꯂꯨꯆꯤꯡꯕꯁꯤꯡ ꯃꯈꯣꯏꯁꯤꯡ ꯑꯁꯤꯅ ꯏꯍꯥꯟ ꯍꯥꯟꯕꯗ ꯃꯁꯥꯅ ꯅꯣꯂꯨꯛꯆꯗꯨꯅ ꯆꯔꯥ ꯍꯦꯟꯗꯨꯅ ꯏꯟ ꯃꯥꯟꯕ ꯐꯤ ꯁꯦꯠꯇꯨꯅ ꯃꯁꯥꯗ ꯎꯠ ꯆꯥꯏꯈꯠꯇꯨꯅ ꯀꯞꯇꯨꯅ ꯃꯄꯨ ꯏꯕꯨꯡꯉꯣꯒꯤ ꯈꯨꯌꯥꯗ ꯆꯪꯖꯈꯤ ꯑꯁꯨꯝꯅ ꯅꯣꯂꯨꯛꯅ ꯄꯨꯛꯅꯤꯡ ꯍꯣꯡꯕꯒꯤ ꯃꯔꯝꯅ ꯍꯥꯏꯖꯕꯒꯤ ꯃꯔꯝꯅ
ꯃꯈꯣꯏꯅ ꯊꯦꯡꯅꯒꯗꯕ ꯑꯋꯥꯕ ꯈꯨꯗꯣꯡꯊꯤꯕ ꯑꯗꯨꯗꯒꯤ ꯏꯁꯣꯔꯅ ꯃꯈꯣꯏꯕꯨ ꯀꯟꯕꯤꯈꯤ꯫ ꯑꯗꯨꯅ ꯁꯤꯡꯂꯨꯞꯅ ꯅꯣꯂꯨꯛꯄ ꯏꯕꯨꯡꯉꯣ ꯃꯥꯒꯤ ꯈꯨꯌꯥꯗ ꯆꯪꯖꯕꯁꯦ ꯇꯉꯥꯏ ꯐꯗꯕꯅꯤ꯫ ꯅꯥꯄꯜꯒꯤ ꯃꯔꯝꯅ ꯏꯕꯨꯡꯉꯣ ꯃꯥꯕꯨ ꯊꯃꯣꯏ ꯁꯣꯛꯍꯟꯕꯒꯤ ꯃꯔꯝꯅ ꯁꯤꯡꯂꯨꯞꯇ ꯏꯃꯨꯡ ꯃꯅꯨꯡꯗ ꯑꯃꯗꯤ ꯂꯅꯥꯏꯒꯤ ꯑꯣꯏꯕ ꯄꯨꯟꯁꯤꯗ ꯃꯈꯜ ꯃꯈꯜꯒꯤ ꯑꯋꯥꯕ ꯑꯊꯦꯝꯕ ꯑꯃꯗꯤ ꯆꯥꯡꯌꯦꯡ ꯀꯌꯥ ꯎꯕ ꯐꯪꯂꯤ꯫ ꯑꯗꯨꯅ ꯑꯩꯈꯣꯏꯅ ꯅꯣꯂꯨꯛꯄ ꯄꯨꯟꯁꯤ ꯑꯣꯏꯔꯒꯗꯤ ꯏꯕꯨꯡꯉꯣ ꯃꯍꯥꯛꯅ ꯑꯩꯈꯣꯏꯕꯨ ꯃꯥꯌꯣꯛꯅꯔꯤꯕ ꯑꯋꯥꯕ ꯈꯨꯗꯣꯡꯊꯤꯕ ꯑꯗꯨꯗꯒꯤ ꯁꯣꯏꯗꯅ ꯀꯟꯕꯤꯅꯤ꯫ ꯃꯔꯝꯗꯤ ꯕꯥꯏꯕꯜꯅ ꯍꯥꯏꯔꯤ ꯏꯕꯨꯡꯉꯣ ꯃꯍꯥꯛꯀꯤ ꯊꯧꯖꯥꯜꯗꯤ ꯃꯄꯥꯟ ꯅꯥꯏꯗꯦ, ꯃꯍꯥꯛꯀꯤ ꯅꯨꯡꯁꯤꯕꯤꯕꯗꯨꯗꯤ ꯃꯇꯝ ꯄꯨꯝꯕꯒꯤꯅꯤ꯫ ꯑꯗꯨꯅ ꯅꯣꯂꯨꯛꯄ ꯑꯁꯤꯅ ꯃꯤꯑꯣꯏꯕꯕꯨ ꯑꯋꯥꯕ ꯈꯨꯗꯣꯡꯊꯤꯕ ꯈꯛꯇꯗꯤ ꯀꯟꯕꯤꯕ ꯅꯠꯇꯦ, ꯆꯥꯎꯍꯟꯕꯤꯕꯁꯨꯅꯤ꯫ ꯅꯣꯂꯨꯛꯄꯁꯤꯅ ꯃꯤꯑꯣꯏꯕꯕꯨ ꯑꯋꯥꯕ ꯈꯨꯗꯣꯡꯊꯤꯕ ꯈꯛꯇꯗꯤ ꯀꯟꯕꯤꯕ ꯅꯠꯇꯦ, ꯆꯥꯎꯍꯟꯕꯤꯕꯁꯨꯅꯤ꯫ ꯅꯣꯂꯨꯛꯄꯅ ꯃꯤꯑꯣꯏꯕꯕꯨ ꯏꯁꯣꯔꯅ ꯋꯥꯡꯅ ꯊꯥꯡꯒꯠꯄꯤ꯫ ꯑꯩꯈꯣꯏꯒꯤ ꯄꯨꯟꯁꯤꯅ ꯆꯥꯎꯈꯠꯅꯅꯕ, ꯑꯋꯥꯡꯕ ꯐꯝꯗ ꯀꯥꯅꯅꯕ, ꯁꯥꯔꯚꯤꯁ ꯑꯃ ꯐꯪꯅꯅꯕ ꯃꯤꯑꯣꯏ ꯀꯌꯥꯒꯤ ꯃꯇꯦꯡ ꯊꯤꯅꯔꯤ, ꯂꯧꯅꯔꯤ, ꯃꯈꯜ ꯃꯈꯜꯒꯤ ꯊꯕꯛꯅꯆꯤꯡꯕ ꯇꯧꯅꯔꯤ꯫ ꯑꯗꯨꯕꯨ ꯕꯥꯏꯕꯜꯅꯗꯤ ꯃꯥꯊꯤ 5:5 ꯃꯁꯤꯗ ꯍꯥꯏꯔꯤ ꯄꯨꯛꯅꯤꯡ ꯇꯞꯄꯁꯤꯡ ꯑꯗꯨ ꯌꯥꯏꯐꯕꯅꯤ, ꯃꯔꯝꯗꯤ ꯄ꯭ꯔꯤꯊꯤꯕꯤ ꯑꯁꯤ ꯃꯈꯣꯏꯅ ꯐꯪꯐꯝ ꯊꯣꯛꯏ꯫ ꯑꯩꯈꯣꯏꯅ ꯈꯪꯉꯤ ꯃꯗꯨꯗꯤ ꯂꯩꯁꯦꯝꯕ ꯃꯇꯝꯗ ꯃꯄꯨ ꯏꯕꯨꯡꯉꯣꯅ ꯑꯥꯗꯥꯝꯗ ꯇꯥꯏꯕꯪꯄꯥꯟ ꯑꯁꯤꯗ ꯂꯦꯡꯂꯤ ꯄꯥꯜꯂꯤꯕ ꯑꯆꯠ ꯆꯠꯇ ꯖꯤꯕ ꯄꯨꯝꯅꯃꯛꯀꯤ ꯃꯊꯛꯇ ꯅꯤꯡꯊꯧ ꯑꯣꯏꯗꯨꯅ ꯅꯅꯤꯡꯇꯝꯅ ꯄꯥꯜꯂꯨ ꯍꯥꯏꯅ ꯍꯥꯏꯈꯤ꯫ ꯑꯗꯨꯕꯨ ꯑꯥꯗꯝꯅ ꯄꯥꯞꯇ ꯇꯥꯈꯤꯕꯒꯤ ꯃꯔꯝꯅ ꯃꯗꯨꯒꯤ ꯅꯤꯡꯇꯝꯕꯗꯣ ꯃꯥꯡꯈꯤ꯫ ꯃꯗꯨꯒꯤ ꯃꯥꯡꯈꯤꯕ ꯅꯤꯡꯇꯝꯕꯗꯣ ꯖꯤꯁꯨꯒꯤ ꯃꯄꯥꯅ ꯅꯣꯂꯨꯛꯄ ꯄꯨꯟꯁꯤꯒꯤ ꯃꯔꯝꯅ ꯑꯩꯈꯣꯏꯅ ꯄ꯭ꯔꯤꯊꯤꯕꯤ ꯑꯁꯤꯗ ꯍꯤꯡꯕꯗ ꯑꯩꯈꯣꯏꯅ ꯐꯪꯒꯦ ꯈꯜꯂꯤꯕ, ꯑꯩꯈꯣꯏꯅ ꯑꯣꯏꯒꯦ ꯈꯜꯂꯤꯕ, ꯑꯩꯈꯣꯏꯅ ꯑꯣꯏꯒꯦ ꯍꯥꯏꯗꯨꯅ ꯇꯥꯜꯂꯤꯕꯗꯣ ꯐꯪꯕ ꯉꯝꯒꯅꯤ꯫ ꯃꯔꯝꯗꯤ ꯃꯤꯡꯆꯠ ꯑꯣꯏꯔꯕꯁꯨ, ꯁꯦꯜ ꯊꯨꯝ, ꯁꯅꯥ ꯂꯨꯄꯥ ꯑꯣꯏꯔꯕꯁꯨ ꯃꯗꯨ ꯄꯨꯝꯕꯗꯣ ꯃꯄꯨ ꯏꯕꯨꯡꯉꯣꯒꯤ ꯃꯈꯨꯠꯇ ꯂꯩ ꯍꯥꯏꯅ ꯍꯥꯏꯕꯅꯤ꯫ ꯑꯩꯈꯣꯏꯅ ꯈꯪꯉꯤ ꯔꯥꯖꯅꯤꯇꯤꯒꯤ ꯂꯨꯆꯤꯡꯕꯁꯤꯡ ꯑꯁꯦ ꯂꯥꯏꯔꯤꯛ ꯂꯥꯏꯁꯨ ꯀꯌꯥ ꯌꯥꯝꯅ ꯍꯩꯇꯦ꯫ ꯂꯥꯏꯔꯤꯛ ꯌꯥꯝꯅ ꯍꯩꯇꯕ ꯑꯣꯏꯔꯕꯁꯨ ꯃꯈꯣꯏꯅ ꯂꯩꯕꯥꯛꯀꯤ ꯃꯄꯨ ꯑꯣꯏꯗꯨꯅ ꯄꯥꯜꯂꯤ꯫ ꯑꯗꯨꯅ ꯑꯩꯈꯣꯏꯒꯤ ꯍꯩꯁꯤꯡꯕ, ꯂꯥꯏꯔꯤꯛ ꯂꯥꯏꯁꯨ ꯍꯩꯕ, ꯇꯧꯕ ꯉꯝꯕ ꯄꯥꯡꯒꯜꯒꯤ ꯃꯔꯝꯅ ꯑꯩꯈꯣꯏ ꯆꯥꯎꯈꯠꯀꯗꯧꯕ ꯅꯠꯇꯦ, ꯑꯋꯥꯡꯕ ꯐꯝꯗ ꯀꯥꯒꯗꯧꯕ ꯅꯠꯇꯦ꯫ ꯁꯨꯞꯅꯇꯒꯤ ꯃꯄꯨ ꯃꯥꯒꯤ ꯃꯥꯡꯗ ꯅꯣꯂꯨꯛꯆꯕꯒꯤ ꯃꯔꯝꯅ ꯑꯩꯈꯣꯏ ꯆꯥꯎꯈꯠꯀꯗꯧꯕꯅꯤ꯫ ꯑꯗꯨꯅ ꯄꯨꯛꯅꯤꯡ ꯇꯞꯄ ꯅꯣꯂꯨꯛꯄ ꯃꯤꯅ ꯄ꯭ꯔꯤꯊꯤꯕꯤꯁꯤꯒꯤ ꯃꯄꯨ ꯑꯣꯏꯒꯗꯕꯅꯤ꯫ ꯑꯗꯨꯕꯨ ꯑꯩꯈꯣꯏꯅ ꯅꯤꯡꯁꯤꯡꯕ ꯌꯥꯕꯗꯤ ꯅꯣꯂꯨꯛꯄ ꯁꯥꯁꯤꯟꯅꯕꯁꯨ ꯂꯩꯕ ꯌꯥꯕꯅꯤ, ꯃꯗꯨꯗꯤ ꯑꯔꯦꯝꯕ ꯀꯥꯟꯅꯗꯕꯅꯤ꯫ ꯃꯔꯝꯗꯤ ꯃꯤꯑꯣꯏꯕꯒꯤ ꯊꯃꯣꯏꯕꯨ ꯃꯁꯛ ꯈꯪꯕꯤꯕ ꯃꯄꯨ ꯏꯕꯨꯡꯉꯣꯅꯤ꯫ ꯑꯗꯨꯅ ꯃꯤꯑꯣꯏ ꯀꯅꯥ ꯑꯃꯠꯇꯅ ꯏꯁꯣꯔꯒꯤ ꯃꯥꯡꯗ ꯃꯤꯅꯝꯕꯒꯤ ꯊꯕꯛꯁꯦ ꯇꯧꯕ ꯌꯥꯔꯣꯏ꯫ ꯑꯩꯈꯣꯏꯅ ꯈꯪꯉꯤ ꯃꯄꯨ ꯏꯕꯨꯡꯉꯣꯅ ꯅꯣꯂꯨꯛꯄꯅꯤ ꯍꯥꯏꯗꯨꯅ ꯃꯧꯁꯤ ꯑꯃꯁꯨꯡ ꯖꯤꯁꯨꯒꯤ ꯃꯔꯝꯗ ꯃꯍꯥꯛꯅ ꯁꯥꯈꯤ ꯄꯤꯈꯤ꯫ ꯗꯦꯕꯤꯠꯀꯤ ꯃꯔꯝꯗꯁꯨ ꯃꯍꯥꯛ ꯃꯁꯥꯅ ꯁꯥꯈꯤ ꯄꯤꯈꯤꯕꯅꯤ꯫ ꯑꯗꯨꯅ ꯅꯪ ꯑꯩꯒꯤ ꯃꯔꯝꯗꯁꯨ ꯃꯤꯅ ꯅꯠꯇꯅ ꯃꯄꯨ ꯏꯕꯨꯡꯉꯣꯅ ꯁꯥꯈꯤ ꯄꯤꯕ ꯑꯣꯏꯕ ꯇꯥꯕꯅꯤ꯫ ꯑꯗꯨꯅ ꯊꯃꯣꯏ ꯁꯦꯡꯅ ꯅꯣꯂꯨꯛꯄ ꯇꯥꯏ꯫ ꯅꯪ ꯑꯩꯒꯤ ꯅꯣꯂꯨꯛꯄꯗꯣ ꯑꯩꯒꯤ ꯏꯃꯨꯡ ꯃꯅꯨꯡꯗꯒꯤ, ꯑꯩꯒꯤ ꯊꯕꯛ ꯁꯨꯐꯝ ꯑꯗꯨꯗꯒꯤ ꯍꯧꯔꯛꯄ ꯇꯥꯏ, ꯑꯩꯒꯤ ꯁꯤꯡꯂꯨꯞꯇꯒꯤ ꯍꯧꯕ ꯇꯥꯏ꯫ ꯑꯩꯈꯣꯏꯅ ꯅꯣꯂꯨꯛꯂꯤꯕ ꯃꯈꯩ ꯏꯕꯨꯡꯉꯣ ꯃꯍꯥꯛꯅ ꯋꯥꯡꯅ ꯊꯥꯡꯒꯠꯄꯤꯒꯅꯤ꯫ ꯕꯥꯏꯕꯜꯅ ꯍꯥꯏꯔꯤ ꯅꯈꯣꯏ ꯅꯁꯥꯅ प्रभुꯒꯤ ꯃꯤꯠꯌꯦꯡꯗ ꯅꯣꯂꯨꯛꯎ, ꯑꯗꯨꯒ ꯏꯕꯨꯡꯉꯣꯅ ꯅꯈꯣꯏꯕꯨ ꯆꯥꯎꯍꯟꯕꯤꯒꯅꯤ, ꯊꯥꯡꯒꯠꯄꯤꯒꯅꯤ ꯍꯥꯏꯅ ꯍꯥꯏꯕꯅꯤ꯫ ꯌꯥꯀꯣꯕ 1:10꯫ ꯑꯗꯨꯅ ꯑꯩꯈꯣꯏꯅ ꯆꯥꯎꯈꯠꯄ, ꯐꯝ ꯋꯥꯡꯕ ꯑꯃꯗꯤ ꯃꯤꯡꯆꯠꯅꯆꯤꯡꯕ ꯄꯥꯝꯂꯕꯗꯤ ꯄ꯭ꯔꯚꯨꯗ ꯆꯪꯖꯗꯨꯅ ꯑꯍꯥꯟꯕꯗ ꯃꯍꯥꯛꯀꯤ ꯃꯥꯡꯗ ꯅꯣꯂꯨꯛꯄ ꯄꯨꯟꯁꯤꯗꯨ ꯑꯣꯏꯅꯅꯕ ꯑꯩꯈꯣꯏ ꯊꯧꯔꯥꯡ ꯇꯧꯁꯤ꯫ ꯅꯣꯂꯨꯛꯄꯁꯤꯅ ꯑꯩꯈꯣꯏꯕꯨ ꯆꯥꯎꯍꯟꯕꯤꯕ ꯅꯠꯇ꯭ꯔꯒ ꯊꯥꯡꯒꯠꯄꯤꯕ ꯈꯛꯇ ꯅꯠꯇꯦ, ꯅꯣꯂꯨꯛꯄꯅ ꯑꯩꯈꯣꯏꯕు ꯇꯝꯕꯤꯕꯅꯤ꯫ ꯃꯁꯤ ꯑꯩꯈꯣꯏꯒꯤꯗꯃꯛ ꯄꯔꯥꯅꯤ꯫ ꯃꯉꯣꯟꯗꯒꯤ ꯑꯩꯈꯣꯏ ꯇꯝꯐꯝ ꯊꯣꯛꯄꯅꯤ ꯅꯣꯂꯨꯛꯄ ꯑꯁꯤꯗꯒꯤ꯫ ꯅꯣꯂꯨꯛꯄꯒ ꯂꯣꯏꯅꯅ ꯑꯩꯈꯣꯏꯅ ꯇꯝꯗ꯭ꯔꯒꯗꯤ ꯑꯋꯥꯕ ꯈꯨꯗꯣꯡꯊꯤꯕ ꯅꯪꯕ ꯌꯥꯕꯅꯤ꯫ ꯑꯗꯨꯅ ꯗꯥꯅꯤꯌꯦꯜ 5:12 ꯑꯁꯤꯗ ꯑꯗꯨꯒ ꯍꯦ ꯕꯦꯜꯁꯥꯖꯔ, ꯃꯍꯥꯛꯀꯤ ꯃꯆꯥꯅꯤꯄꯥ, ꯅꯍꯥꯛꯅ ꯄꯨꯝꯅꯃꯛ ꯑꯁꯤ ꯈꯪꯂꯕꯁꯨ ꯅꯍꯥꯛ ꯅꯣꯂꯨꯛꯈꯤꯗꯦ꯫ ꯃꯁꯤꯗ ꯍꯥꯏꯕꯁꯤ ꯅꯦꯕꯨꯈꯗꯅꯦꯖꯔꯒꯤ ꯃꯆꯥꯅꯤꯄꯥ ꯕꯦꯜꯁꯥꯖꯔꯅꯤ꯫ ꯃꯄꯥ ꯑꯣꯏꯔꯤꯕ ꯅꯦꯕꯨꯈꯗꯅꯦꯖꯔꯅ ꯅꯥꯄꯜ ꯀꯥꯈꯤꯕꯒꯤ ꯃꯔꯝꯅ ꯃꯍꯥꯛ ꯁꯥꯒ ꯃꯥꯟꯅꯈꯤ, ꯃꯥꯕꯨ ꯂꯩꯈꯥ ꯇꯥꯍꯟꯈꯤ꯫ ꯑꯗꯨꯕꯨ ꯃꯆꯥꯅꯤꯄꯥ ꯕꯦꯜꯁꯥꯖꯔꯅ ꯃꯄꯥꯒꯤ ꯐꯤꯕꯝ ꯑꯗꯨꯗꯒꯤ ꯀꯔꯤꯃꯠꯇ ꯇꯝꯈꯤꯗꯦ꯫ ꯃꯔꯝꯗꯤ ꯕꯦꯜꯁꯥꯖꯔꯅ ꯃꯍꯥꯛꯀꯤ ꯑꯇꯣꯞ ꯑꯇꯣꯞꯄ ꯅꯨꯄꯤ ꯀꯌꯥꯒ, ꯃꯔꯨꯞ ꯃꯄꯥꯡ ꯀꯌꯥꯒ ꯂꯣꯏꯅꯅ ꯖꯦꯔꯨꯁꯥꯂꯦꯝꯒꯤ ꯅꯤꯡꯅꯁꯪꯗꯒꯤ ꯄꯨꯔꯛꯈꯤꯕ ꯁꯅꯥ ꯂꯨꯄꯥꯒꯤ ꯄꯥꯇ꯭ꯔꯁꯤꯡ ꯑꯗꯨꯗ ꯌꯨ ꯍꯩꯗꯨꯅ ꯊꯛꯃꯤꯟꯅꯈꯤ꯫ ꯃꯗꯨꯗ ꯃꯄꯨ ꯏꯕꯨꯡꯉꯣꯅ ꯈꯨꯠ ꯑꯃ ꯊꯥꯔꯛꯇꯨꯅ ꯐꯛꯂꯥꯡꯗ ꯀꯔꯤꯒꯨꯝꯕ ꯈꯔ ꯏꯈꯤ꯫ ꯃꯗꯨꯒꯤ ꯃꯇꯨꯡꯗ ꯅꯤꯡꯊꯧ ꯕꯦꯜꯁꯥꯖꯔꯁꯤ ꯁꯤꯈꯤ꯫
matam aduda Daniel na haiki napa ibungo Nebuchadnezzar na mahaki napal amati pap ki maram na nangkhiba adudagi nahak na tampham thokpani aikoi ayambati tamningde aikoi na asigumba sing asidagi tamduna aikoi nolukadabani aikoi na leiriba mafamdugi nagiata thokliba thaudo wathok ayamba sing adudagi makhoi na pap ayol aran tawbagi maram na nangliba khudong thiba sing adudagi aikoi tampham thokpani ishor gi miyengda nolukpa aikoi nolukadabani hariba wafam se Belshazzar na thawoidabagi maram na mahak papta sikhibani aduna Israel singda thokiba thaudo wathok sing adudagi aikoi na tampham thoi aikoi gi damang mapu ibungo na pandam oina madu sing ado Bible asida thambiram labani hojikti sermon asigi maru oiba point sing ado amukta ga hanna ningsing jage ishor gi nolukpase aikoi gi damak thaujalni awaba khudong thiba nang handuna aikoi da ibungo mahangna nolukpa tambi awaba khudong thiba mayok na raba matamda nolukpagi maramna kanbiba phangi nolukpagi maramna aikoi bu ishorna wang na thangatpi chawkhat hanbi nolukpana aikoi bu tambi tholiba wathok awaba khudong thibagi thauda wathok aduna nolukpa tambi aroibo oina haijaningba amadi nolukpagi yeknaba amagi matang asidani hariba yeknaba sibu aikhogi khongkhada thamliba makhaidi punchina mai pakpa haibadu oigani mahakpu khongkhada namthaduna thamba natrabadi aikhoibu hariba yeknaba sina manghan taangani aduna napal haiba sina nolukpagi khwaidagi sathiba yeknabani aduna Bible na mang takpa thoktringai mamangda mioibagi thamoida napal tawi chawthoi nolukpagi matungda ikai khumnaba lagi asumna pauro 35 gi 32 dai khona uba phangi English study before destruction a man's heart is haughty but humility comes before honor masida haidi destruction haibadi mang takadova leirabadi natraga mang taktringai gi mamangda proud napal asi ekhoda lakani napal gi hek matungda mioibagi mang takpasi leiribani hana haibani aduna mioibana tawba ngamba matik magun leiba lairik laisu heiba orabasu napal asidi matam pumbada ikhogi khongkhada namthaduna thamsi aduga honor haibadi ikai khumnadringai gi mamangda humility nolukpase hana lakani nolukpa punsigi hek matungda ikai khumnaba leire haina haibani nolukpasina adombu chawkhatpada ikai khumnabada awangba mafamda pukhatpigani haina Bible na takpiri aduna hariba mioibagi yeknaba napal asibu aikhoina matam pumbada aikhogi khongkhada namthaduna thamsi maramdi nolukpase aikhoigi mapu ibungogi nature ni magi mahausagi masagi oiba mong mataw aduni aduna aikhoi mahaki nolukpasibu tamjasi nolukpasibu sijinasi nolukpaga loinana manglomda aikoi chenkhatsi isagi imungda lanaigi punsida singlupta nolukpa oidona ishorgi miyengda ishorgi mangda thajaba yaba ama oinanaba Jesu Christ gi punchi mariala du oiba yananaba thawaida chawkhatpa punchi oinanaba ikoi taurasi tamina khraba ibungo mahaki wahiyasi tajari bai koi mayamgi mathakta ibungo gi bor mahaki thawjala do phangba oirasanu amen